ꯉꯝꯅꯤ ꯍꯥꯏꯗꯨꯅ ꯆꯠꯈ꯭ꯔꯕ ꯅꯪꯅ ꯉꯁꯤꯅ ꯑꯃꯨꯛ ꯑꯩꯒꯤ ꯏꯐꯝꯗ ꯀꯔꯤꯒꯤ ꯍꯜꯂꯛꯂꯤꯕꯅꯣ? ꯑꯩꯕꯨ ꯋꯥꯍꯜꯂꯒ, ꯑꯩꯕꯨ ꯍꯟꯖꯤꯟ ꯍꯟꯖꯤꯟ ꯑꯣꯠꯂꯒ ꯅꯪꯒꯤ ꯅꯨꯡꯉꯥꯏꯕꯅ ꯀꯔꯤꯅꯣ? ꯅꯪꯒꯤ ꯅꯨꯡꯉꯥꯏꯕꯅ ꯀꯔꯤꯅꯣ? ꯅꯪ ꯑꯩꯕꯨ ꯋꯥꯍꯟꯕ ꯂꯥꯛꯂꯤꯕꯔꯥ? ꯑꯩꯕꯨ ꯊꯃꯣꯏ ꯄꯥꯟꯗꯕ, ꯑꯋꯥꯕ ꯃꯁꯛ ꯈꯪꯗꯕ ꯃꯥꯜꯂꯕ꯭ꯔꯥ? ꯑꯩꯁꯨ ꯑꯋꯥꯕ ꯃꯁꯛ ꯈꯪꯉꯤ, ꯅꯨꯡꯁꯤꯕ ꯃꯁꯛ ꯈꯪꯉꯤ. ꯅꯪꯒꯨꯝꯕ ꯁꯔꯞ ꯆꯠꯄ ꯃꯤꯗꯤ ꯅꯠꯇꯦ ꯑꯩ ꯑꯃꯨꯛ ꯍꯟꯅ ꯋꯥꯕ ꯄꯥꯝꯗ꯭ꯔꯦ. ꯅꯪꯁꯨ ꯅꯪꯒꯤ ꯂꯝꯕꯤꯗ ꯆꯠꯈꯔꯣ, ꯑꯩꯁꯨ ꯑꯩꯒꯤ ꯂꯝꯕꯤꯗ ꯆꯠꯆꯔꯒꯦ. ꯅꯪ ꯑꯩꯕꯨ ꯑꯃꯨꯛ ꯍꯟꯅ ꯌꯦꯠꯂꯅꯨ.